ꯁꯣꯝꯗꯅ ꯍꯋꯥꯏ ꯊꯣꯡꯕ ꯆꯥꯔꯒ ꯔꯧ ꯊꯣꯡꯕ ꯆꯥꯏ ꯀꯥꯏꯅ꯫ ꯌꯥꯏ, ꯄꯥꯕꯨꯡ ꯅꯪ ꯄꯣꯠꯇꯤ ꯀꯥꯞꯄꯦ꯫ ꯀꯣꯕꯥ, ꯀꯩꯅꯣꯝ ꯌꯦꯡꯉꯨ ꯂꯥꯛꯑꯣ꯫ ꯄꯣꯠ ꯑꯅꯧꯕ ꯊꯣꯛꯂꯛꯑꯕꯣ? ꯅꯠꯇꯦ, ꯁꯤ ꯌꯦꯡꯉꯨ꯫ ꯀꯩꯅꯣ? ꯀꯩꯅꯣ? ꯋꯥ! ꯑꯩꯈꯣꯏ ꯃꯤꯁ ꯏꯉꯦꯂꯩꯒꯤ ꯁꯛꯁꯦ ꯎꯕꯒ ꯇꯥꯏꯕꯪꯒꯤ ꯑꯋꯥ ꯅꯨꯡꯉꯥꯏ ꯂꯣꯏꯅ ꯀꯥꯎꯏ꯫ ꯀꯩꯅꯣ, ꯈꯨꯐꯖ ꯑꯃꯅꯤꯍꯦ ꯁꯤꯗꯤ꯫ ꯑꯁꯨꯛ ꯐꯖꯕ ꯅꯨꯄꯤꯁꯤꯕꯨ ꯑꯩꯈꯣꯏ ꯀꯃꯥꯏꯅ ꯅꯨꯡꯁꯤ ꯍꯥꯏꯔꯣꯏꯗꯣꯏꯅꯣ? ꯄꯨꯔꯥ ꯂꯥꯏꯔꯦꯝꯕꯤꯅꯤ꯫ ꯋꯥ! ꯑꯁ, ꯑꯩꯈꯣꯏ ꯑꯍꯨꯝꯅꯒ ꯅꯥꯈꯣꯜꯒ ꯇꯨꯝꯃꯤꯉꯩꯗ ꯃꯧ ꯑꯅꯧꯕꯤꯒꯤ ꯐꯤꯖꯣꯜꯒ ꯁꯦꯠꯂꯒ, ꯋꯥ! ꯋꯥ! ꯆꯥꯒ ꯄꯨꯁꯤꯜꯂꯛꯑꯒ ꯇꯨꯝꯕꯒ ꯍꯧꯗꯣꯛꯄꯤꯔꯕ꯫ ꯇꯥꯃꯣ ꯑꯍꯨꯝ ꯍꯧꯒꯠꯄꯤꯌꯨ, ꯆꯥ ꯂꯩꯖꯔꯦ ꯀꯥꯏꯅ꯫ ꯍꯣꯏ, ꯏꯃꯥ, ꯑꯩꯗꯤ ꯉꯝꯖꯔꯔꯣꯏꯗ꯫ ꯀꯣꯏꯅꯤꯡꯕꯅ ꯀꯩꯅꯣ ꯑꯃ ꯇꯧꯔꯦ ꯍꯥꯏꯕ꯫ ꯌꯦꯁ! ꯑꯥꯏꯗꯤꯌꯥ ꯑꯃ ꯂꯩꯔꯦ꯫ ꯀꯩꯅꯣ? ꯀꯩ ꯑꯥꯏꯗꯤꯌꯥꯅꯣ? ꯗꯣꯒꯤ, ꯗꯣꯒꯤꯒꯤꯗꯤ ꯂꯩꯇꯖꯥꯠꯂꯣ? ꯀꯔꯤꯒꯨꯝꯕ ꯂꯥꯛꯄ꯭ꯔꯕꯣ? ꯕꯣꯝꯗ ꯑꯃꯨꯛ ꯆꯤꯛꯇꯅꯕ ꯗꯣꯛꯇꯔ ꯑꯃꯨꯛ ꯌꯧꯅꯅꯤꯀꯣ꯫ ꯀꯤꯃꯟꯈ꯭ꯔꯦ꯫ ꯑꯁꯨꯛ ꯐꯖꯕ ꯅꯨꯄꯤ ꯎꯅꯤ ꯍꯥꯏꯔꯗꯤ ꯀꯩ ꯂꯣꯏꯔꯝꯒꯦꯔꯥ, ꯑꯦꯅꯥꯀꯣꯟꯗꯥ ꯂꯣꯏꯔꯝꯒꯦꯔꯥ, ꯑꯩꯗꯤ ꯑꯗꯨꯝ ꯆꯪꯉꯅꯤ꯫ ꯑꯗꯨꯝ ꯂꯩꯌꯨꯀꯣ꯫ ꯌꯨꯝꯁꯤꯕꯨ ꯃꯤ ꯂꯩꯕ꯭ꯔꯣ? ꯀꯩ ꯂꯩꯔꯦ? ꯃꯤꯁ ꯏꯉꯦꯂꯩ ꯑꯝꯇ ꯎꯅꯒꯦ ꯇꯧꯕꯅꯦ꯫ ꯑꯣ, ꯑꯩꯅꯦ꯫ ꯀꯩ ꯍꯥꯏꯒꯦ? ꯑꯩꯈꯣꯏ ꯑꯍꯨꯝ ꯃꯤꯁꯇ ꯇꯨꯏꯁꯟ ꯇꯧꯒꯦꯅ ꯍꯥꯏꯅꯒꯦ ꯂꯥꯛꯄꯅꯦ꯫ ꯑꯣ, ꯍꯣꯏ, ꯀꯥꯈꯠꯂꯛꯑꯣ ꯃꯉꯣꯟꯗ ꯋꯥꯔꯤ ꯁꯥꯁꯦ꯫ ꯍꯣꯏ, ꯍꯣꯏ꯫ ꯀꯩ ꯁꯕꯖꯦꯛꯀꯤ ꯇ꯭ꯌꯨꯁꯟꯒꯤꯅꯣ? ꯀ꯭ꯂꯥꯁꯅ ꯀꯌꯥ? ꯃꯦꯠꯁꯀꯤ ꯇ꯭ꯌꯨꯁꯟ ꯇꯧꯒꯦ ꯇꯧꯕ꯫ ꯑꯩꯈꯣꯏ ꯀ꯭ꯂꯥꯁ 12 ꯀꯥꯗꯣꯏꯅꯦ꯫ ꯑꯩꯗꯤ ꯏꯪꯂꯤꯁꯀꯤ ꯑꯣꯖꯥꯅꯦ, ꯃꯦꯠꯁꯀꯤ ꯇ꯭ꯌꯨꯁꯟꯗꯤ ꯀꯃꯥꯏꯅ ꯇꯧꯗꯣꯏꯕ? ꯑꯗꯨꯒ ꯑꯩꯗꯤ ꯀ꯭ꯂꯥꯁ 10 ꯐꯥꯎꯕꯗꯪ ꯆꯪꯉꯦ꯫ ꯅꯪ ꯑꯥꯏꯗꯤꯌꯥꯁꯦ ꯆꯦꯡ ꯆꯪꯉꯦꯗ꯫ ꯏꯪꯂꯤꯁꯀꯤ ꯑꯣꯖꯥꯅꯦꯗꯤ ꯀꯃꯥꯏꯅ ꯈꯪꯗꯣꯏꯅꯣ? ꯒꯨꯒꯜꯗ ꯌꯥꯎꯕꯁꯨ ꯅꯠꯇꯦ꯫ ꯑꯩꯒꯤ ꯑꯥꯏꯗꯤꯌꯥꯁꯦ ꯑꯃꯨꯛ ꯇꯥꯔꯣꯁꯦ꯫ ꯇꯛꯄꯕꯨ ꯀꯜꯂꯗꯤ ꯌꯣꯠꯁꯨ ꯑꯗꯨꯝ ꯇꯨꯝꯕꯅꯤ꯫ ꯉꯥꯏꯕꯕꯨ ꯇꯟꯗ꯭ꯔꯗꯤ ꯃꯩꯁꯨ ꯑꯗꯨꯝ ꯂꯥꯛꯏꯗꯨꯅꯤ꯫ ꯇꯥꯟꯅꯕ ꯂꯦꯞꯀꯨꯝꯁꯦ꯫ ꯑꯩꯈꯣꯏꯅ ꯂꯨꯝꯃꯤꯀꯥꯟꯗ ꯅꯥꯀꯟꯗ ꯍꯦꯔꯣ ꯑꯃꯅ ꯂꯨꯝꯐꯨ ꯇꯧꯈꯤꯅꯤꯀꯣ꯫ ꯍꯧꯖꯤꯛꯀꯥꯟꯁꯦ ꯂꯨꯝꯐꯨ ꯌꯥꯝ ꯇꯧꯅꯩ ꯍꯥꯏꯅꯕꯅꯤ꯫ ꯀꯥꯏꯗꯅꯣꯗ, ꯅꯨꯄꯥ ꯀꯣꯏꯅꯔꯒꯕꯨ ꯑꯁꯨꯛ ꯌꯥꯝ ꯀꯨꯏꯅ ꯂꯩꯁꯥꯔꯒ ꯂꯩꯈꯤꯗ꯭ꯔꯣ? ꯑꯗꯨꯃꯗꯤ ꯄꯨꯔꯥ ꯀꯟꯐꯥꯔꯝꯅꯤ꯫ ꯂꯥꯏꯔꯤꯛꯇ ꯄꯥꯔ ꯁꯨꯝ ꯂꯥꯛꯄꯅꯤꯅ ꯅꯨꯄꯥꯅ ꯀꯣꯏꯒꯦ ꯍꯥꯏꯕꯁꯨ ꯇꯜꯂꯕ꯫ ꯊꯤꯉꯥꯎ ꯂꯩꯉꯥꯎ ꯃꯇꯝꯗ ꯄ꯭ꯔꯣꯄꯣꯁ ꯈꯔ ꯇꯧꯔꯛꯄꯗꯨꯁꯨ ꯃꯥꯅ ꯌꯥꯕꯤꯗꯅ ꯂꯣꯏ ꯇꯣꯛꯈ꯭ꯔꯦ꯫ ꯍꯧꯖꯤꯛꯇꯤ ꯑꯩꯈꯣꯏ ꯑꯍꯨꯝꯒꯤ ꯇꯥꯔꯦ ꯀꯩꯅꯣ꯫ ꯑꯗꯨꯗꯤ ꯃꯥꯒꯤꯁꯦ ꯑꯩꯈꯣꯏ ꯑꯍꯨꯝꯕꯨ ꯌꯥꯝ ꯋꯥꯅ ꯉꯥꯏꯔꯛꯄꯩ ꯃꯑꯣꯡꯅꯤꯅꯦ, ꯍꯥ? ꯑꯗ ꯂꯨꯔꯤꯁꯦ, ꯃꯥꯗꯤ ꯑꯩꯈꯣꯏ ꯕꯦꯁꯁꯨ ꯅꯠꯇꯦ꯫ ꯆꯪꯁꯤꯜꯂꯒ ꯁꯠ ꯍꯦꯛꯇ ꯍꯥꯏꯔꯨꯕꯁꯨ ꯌꯥꯔꯣꯏ꯫ ꯑꯁ, ꯐꯔꯛ ꯑꯃ ꯏꯇꯥ ꯇꯥꯏꯗ꯫ ꯅꯨꯡꯁꯤꯅ ꯍꯥꯏꯕꯗ ꯀꯔꯝꯕ ꯅꯨꯄꯤꯅꯕꯨ ꯁꯥꯎꯗꯣꯏꯅꯣ? ꯈꯨꯋꯥꯏ ꯈꯨꯋꯥꯏꯗ ꯂꯩꯔꯦ꯫ ꯑꯦꯛꯁꯄ꯭ꯔꯦꯁꯟꯗꯣ ꯈꯔ ꯐꯖꯅ, ꯈꯔ ꯔꯣꯃꯥꯟꯇꯤꯛꯀꯤ ꯃꯑꯣꯡꯗ ꯍꯥꯏꯕꯗ ꯀꯔꯝꯕ ꯅꯨꯄꯤꯅ ꯄꯪꯊꯔꯣꯏꯗꯣꯏꯅꯣ? ꯋꯦꯁꯇꯔꯟꯗꯗꯤ ꯆꯍꯤ 50 ꯁꯨꯕꯤ ꯅꯨꯄꯤꯒꯁꯦ ꯆꯍꯤ 25, 30 ꯂꯧꯅꯕ ꯂꯩ ꯀꯩꯅꯣ꯫ ꯑꯗꯣ ꯑꯩꯈꯣꯏ ꯁꯤꯗꯁꯨ ꯋꯦꯁꯇꯔꯟꯁꯦ ꯍꯧꯗꯣꯛꯄ ꯌꯥꯏ ꯀꯩꯅꯣ꯫ ꯑꯁ, ꯂꯧꯕꯩ ꯋꯥꯔꯤꯒ ꯇꯧꯁꯤꯜꯂꯛꯏ꯫ ꯍꯥꯟꯅ ꯑꯝꯇ ꯀꯣꯏꯁꯤ, ꯕ꯭ꯔꯣ꯫ ꯑꯩꯈꯣꯏ ꯋꯥꯔꯤꯁꯦ ꯄꯥꯕꯨꯡꯅꯒ ꯇꯥꯔꯗꯤꯕꯀꯣ, ꯁꯥ ꯂꯥꯟ ꯇꯥꯅꯤ꯫ ꯅꯨꯄꯤ ꯀꯣꯏꯕꯕꯨ ꯅꯪꯒꯟꯁꯦ ꯐꯣꯡ ꯐꯣꯡ ꯁꯥꯗꯅꯀꯣ꯫ ꯊꯕꯛꯀꯤ ꯁꯥꯖꯦꯜ ꯆꯠꯊꯁꯦ꯫